ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯖꯦꯅꯔꯦꯜ ꯑꯦꯗꯃꯤꯅꯤꯁꯇ꯭ꯔꯦꯇꯤꯚ ꯗꯤꯄꯥꯔꯠꯃꯦꯟꯠ ꯑꯃꯁꯨꯡ ꯇ꯭ꯔꯥꯟꯁꯄꯣꯔꯠ ꯗꯤꯄꯥꯔꯠꯃꯦꯟꯠꯀꯤ ꯇꯣꯉꯥꯟ ꯇꯣꯉꯥꯟꯕ ꯄ꯭ꯔꯣꯖꯦꯛ ꯀꯌꯥ ꯍꯧꯅꯕꯤ ꯃꯇꯨꯡ ꯏꯟꯅ ꯂꯣꯟꯆ ꯇꯧꯈ꯭ꯔꯦ꯫ ꯈꯣꯡꯊꯥꯡ ꯑꯁꯤꯒꯤ ꯁꯔꯨꯛ ꯑꯃ ꯑꯣꯏꯅ Digitization and E-Archiving of Manipur Gazette ꯄ꯭ꯔꯣꯖꯦꯛꯀꯤ ꯃꯅꯨꯡ ꯆꯟꯅ ꯀꯨꯝꯖꯥ 1950ꯗꯒꯤ 2017 ꯐꯥꯎꯕꯗ ꯂꯩꯕ ꯑꯣꯔꯗꯤꯅꯔꯤ ꯒꯦꯖꯦꯠ 10,079 ꯑꯃꯗꯤ ꯑꯦꯛꯁꯇ꯭ꯔꯥ ꯑꯣꯔꯗꯤꯅꯔꯤ ꯒꯦꯖꯦꯠ 30,237 ꯃꯥꯏ ꯄꯥꯛꯅ ꯗꯤꯖꯤꯇꯥꯏꯖ ꯇꯧꯗꯨꯅ egazette.mn.gov.inꯗ ꯑꯞꯂꯣꯗ ꯇꯧꯈ꯭ꯔꯦ꯫ ꯀꯨꯝꯖꯥ 2017ꯇꯒꯤ 2021 ꯐꯥꯎꯕꯒꯤ ꯂꯦꯝꯍꯧꯔꯤꯕ ꯒꯦꯖꯦꯠꯁꯤꯡꯁꯨ ꯊꯥꯒꯠꯄꯒꯤ ꯊꯕꯛ ꯆꯠꯊꯔꯤ꯫ ꯃꯤꯌꯥꯝꯅꯁꯨ Directorate of Printing and Stationeryꯒꯤ ꯂꯥꯏꯕ꯭ꯔꯦꯔꯤꯗ ꯂꯥꯛꯄꯒꯤ ꯃꯍꯨꯠꯇ ꯗꯤꯖꯤꯇꯥꯏꯖ ꯒꯦꯖꯦꯠꯁꯤꯡ ꯑꯁꯤ ꯗꯥꯎꯟꯂꯣꯗ ꯇꯧꯗꯨꯅ ꯁꯤꯖꯤꯟꯅꯕ ꯌꯥꯔꯒꯅꯤ ꯍꯥꯏꯔꯤ꯫ ꯁꯦꯀ꯭ꯔꯦꯇꯔꯤꯌꯦꯠꯇ ꯊꯕꯛ ꯇꯧꯔꯤꯕ ꯑꯣꯐꯤꯁꯔꯁꯤꯡ ꯑꯃꯁꯨꯡ ꯁ꯭ꯇꯥꯐꯁꯤꯡꯒꯤ ꯑꯣꯏꯅꯗꯤ RFID ꯕꯦꯁ ID ꯀꯥꯔꯗꯁꯤꯡ ꯏꯁꯨ ꯇꯧꯒꯅꯤ꯫ ꯀꯥꯔꯗꯁꯤꯡ ꯑꯁꯤ ꯁꯦꯟꯇ꯭ꯔꯦꯂꯥꯏꯖ ꯃꯦꯅꯦꯖꯃꯦꯟꯠ ꯏꯟꯐꯣꯔꯃꯦꯁꯟ ꯁꯤꯁꯇꯦꯝ, CMISꯇ ꯂꯤꯡꯛ ꯇꯧꯒꯅꯤ꯫ ꯃꯁꯤꯅ ꯁꯥꯖꯤꯟꯅꯕ ID card ꯈꯪꯗꯣꯛꯄꯗ ꯆꯥꯎꯅ ꯃꯇꯦꯡ ꯄꯥꯡꯕꯗ ꯅꯠꯇꯅ RFIDꯒꯤ ꯈꯨꯠꯊꯥꯡꯗ ꯈꯨꯗꯛꯇ ꯑꯣꯊꯦꯟꯇꯤꯀꯦꯠ ꯇꯧꯕ ꯌꯥꯕꯒꯤ ꯈꯨꯗꯣꯡꯆꯥꯕꯁꯨ ꯄꯤꯒꯗꯧꯔꯤ꯫ ꯑꯃꯔꯣꯝꯗ, ꯃꯤꯌꯥꯝꯅ ꯂꯩꯉꯥꯛꯀꯤ ꯑꯣꯐꯤꯁꯔꯁꯤꯡ ꯎꯅꯅꯕ ꯑꯦꯄꯣꯏꯟꯠꯃꯦꯟꯠ ꯂꯧꯕꯗ ꯁ꯭ꯋꯥꯒꯇꯝꯅ ꯍꯦꯟꯅ ꯂꯥꯏꯊꯣꯛꯍꯟꯕꯗ ꯅꯠꯇꯅ ꯃꯤꯌꯥꯝ ꯑꯃꯁꯨꯡ ꯂꯩꯉꯥꯛꯀꯤ ꯃꯔꯛꯇ ꯂꯩꯔꯝꯕ ꯑꯍꯣꯕꯁꯤꯡ ꯑꯗꯨ ꯃꯦꯟꯁꯤꯟꯕ ꯉꯝꯂꯒꯅꯤ꯫ ꯇ꯭ꯔꯥꯟꯁꯄꯣꯔꯠ ꯗꯤꯄꯥꯔꯠꯃꯦꯟꯠꯀꯤ ꯐꯦꯁꯂꯦꯁ ꯁꯔꯚꯤꯁ 10 ꯑꯁꯤꯒꯤ ꯃꯅꯨꯡꯗ ꯒꯥꯔꯤ ꯌꯣꯟꯕꯗ ꯃꯤꯡ ꯑꯣꯟꯕ, ꯄꯕ꯭ꯂꯤꯛ ꯑꯣꯛꯁꯟꯗ ꯌꯣꯟꯕ ꯒꯥꯔꯤꯁꯤꯡꯒꯤ ꯃꯤꯡ ꯑꯣꯟꯕ, ꯗꯨꯄ꯭ꯂꯤꯀꯦꯠ RC issue ꯇꯧꯕ, RCꯗ ꯂꯩꯐꯝ ꯍꯣꯡꯗꯣꯛꯄ, ꯍꯥꯏꯄꯣꯊꯦꯀꯦꯁꯟ ꯍꯥꯞꯄ, ꯂꯧꯊꯣꯛꯄꯅꯆꯤꯡꯕ, NOC ꯄꯤꯕꯅꯆꯤꯡꯕ ꯇꯣꯉꯥꯟ ꯇꯣꯉꯥꯟꯕ ꯁꯔꯚꯤꯁꯁꯤꯡ ꯀꯌꯥ ꯌꯥꯎꯔꯤ꯫ ꯊꯧꯔꯝ ꯑꯁꯤꯒꯤ ꯃꯇꯥꯡꯗ ꯆꯤꯐ ꯃꯤꯅꯤꯁꯇꯔ ꯑꯦꯟ ꯕꯤꯔꯦꯟꯅ ꯍꯥꯏ, GAD, transport department ꯑꯃꯁꯨꯡ ꯅꯦꯁꯅꯦꯜ ꯏꯟꯐꯣꯔꯃꯦꯇꯤꯛꯁ ꯁꯦꯟꯇꯔ ꯃꯅꯤꯄꯨꯔꯒꯤ ꯑꯣꯐꯤꯁꯤꯌꯦꯜꯁꯤꯡꯅ ꯄꯥꯏꯈꯠꯂꯛꯂꯤꯕ ꯊꯕꯛꯁꯤꯡ ꯑꯁꯤ ꯊꯥꯒꯠꯅꯤꯡꯉꯥꯏꯅꯤ꯫ ꯒꯦꯖꯦꯠ ꯗꯤꯖꯤꯇꯥꯏꯖꯦꯁꯟ ꯇꯧꯕ ꯑꯁꯤ ꯃꯇꯝ ꯁꯥꯡꯅ ꯃꯪꯗꯨꯅ ꯂꯥꯛꯄ ꯃꯪꯂꯥꯟ ꯑꯃ ꯃꯪꯐꯥꯎꯅꯕꯅꯤ꯫ ꯃꯁꯤꯅ ꯀꯥꯡꯂꯣꯟ ꯀꯥꯏꯅ ꯔꯦꯀꯣꯔꯗꯁꯤꯡ ꯁꯦꯝꯗꯣꯛ ꯁꯥꯗꯣꯛꯄ ꯌꯥꯍꯟꯗꯕꯅ ꯑꯆꯧꯕ ꯈꯨꯗꯣꯡꯆꯥꯕ ꯑꯃ ꯄꯤꯒꯗꯧꯔꯤꯕꯅꯤ꯫ ꯑꯃꯔꯣꯝꯗ, ꯏꯟꯚꯦꯟꯇꯔꯤ ꯃꯦꯅꯦꯖꯃꯦꯟꯠ ꯁꯤꯁꯇꯦꯝ, IMS ꯑꯁꯤꯅ ꯄꯣꯠ ꯂꯩꯊꯣꯛ ꯂꯩꯁꯤꯟ ꯇꯧꯕꯗ ꯇ꯭ꯔꯥꯟꯁꯄꯦꯔꯦꯟꯁꯤ ꯂꯩꯍꯜꯂꯒꯅꯤ꯫ ꯏꯂꯦꯛꯇ꯭ꯔꯤꯛꯀꯤ ꯒꯥꯔꯤꯁꯤꯡ ꯁꯤꯖꯤꯟꯅꯕ ꯑꯁꯤꯅ ꯃꯈꯜ ꯃꯈꯥ ꯀꯌꯥꯒꯤ ꯄꯣꯂꯨꯁꯟ ꯊꯣꯛꯍꯜꯂꯝꯕꯗꯒꯤ ꯀꯟꯕ ꯉꯝꯂꯒꯅꯤ ꯑꯃꯗꯤ ꯂꯩꯉꯥꯛꯅ ꯄꯦꯇ꯭ꯔꯣꯜ ꯑꯃꯁꯨꯡ ꯗꯤꯖꯜꯗ ꯁꯦꯜ ꯆꯥꯎꯅ ꯆꯠꯂꯝꯕ ꯑꯗꯨꯁꯨ ꯍꯟꯊꯍꯟꯕ ꯉꯝꯂꯒꯅꯤ ꯍꯥꯏꯈꯤ꯫ ꯊꯧꯔꯝ ꯑꯗꯨꯗ ꯆꯤꯐ ꯃꯤꯅꯤꯁꯇꯔꯅ RFID ꯕꯦꯁ ID ꯀꯥꯔꯗꯁꯤꯡ chief secretary doctor Vinit Joshi, additional chief secretary MH Khan, CEO PK ꯖꯥ, Secretary to Chief Minister N Geoffrey, Special Secretary to Chief Minister Neilenthang Teilen ꯑꯃꯗꯤ ꯖꯦꯅꯔꯦꯜ ꯑꯦꯗꯃꯤꯅꯤꯁꯇ꯭ꯔꯦꯇꯤꯚ ꯗꯤꯄꯥꯔꯠꯃꯦꯟꯠꯀꯤ ꯁ꯭ꯇꯥꯐꯁꯤꯡꯗ ꯌꯦꯟꯊꯣꯛꯈꯤ꯫ ꯁꯤꯒꯤ ꯒꯥꯔꯤ ꯍꯨꯔꯥꯟꯕꯒꯤ ꯃꯃꯤꯡ ꯑꯣꯜꯂꯤꯒ ꯑꯣꯟꯗꯦꯒ, ꯑꯗꯒꯤ ꯂꯥꯛꯈ꯭ꯔꯦꯒ ꯂꯥꯛꯇꯦꯒ, ꯃꯗꯨꯒꯤ ꯁꯣ ꯃꯦꯅꯤ ꯄ꯭ꯔꯣꯕ꯭ꯂꯦꯝꯁ꯫ ꯑꯗꯒꯤ ꯀꯟꯗꯦꯝ ꯇꯧꯔꯕ ꯚꯦꯍꯤꯀꯜꯁꯤꯡ ꯆꯦꯜꯂꯒ ꯂꯩꯕꯒꯤ ꯌꯥꯏ ꯌꯥꯗꯦ ꯈꯪꯗꯕꯒꯤ, ꯑꯗꯨ ꯃꯌꯥꯝꯗꯣ ꯅꯣꯏꯅ ꯁꯤꯗꯩꯗ ꯏꯖ ꯑꯥꯎꯠ ꯇꯧꯔꯀꯥꯟꯗ, ꯏꯚꯟ ꯌꯨꯝꯗ ꯐꯝꯃꯒ ꯄꯨꯝꯅꯃꯛ ꯇꯧꯕ ꯌꯥꯕꯒꯤ ꯅꯣꯏꯅ ꯃꯁꯤꯒꯤ ꯄꯨꯊꯣꯔꯛꯏꯕ, ꯑꯗꯨꯒ GAD is not a small budget, ꯑꯆꯧꯕ ꯕꯖꯦꯠ ꯑꯃꯅꯤ꯫ ꯄꯣꯠ ꯂꯩꯕꯒꯤ ꯇ꯭ꯔꯥꯟꯁꯄꯦꯔꯦꯟꯁꯤ ꯂꯩꯔꯅꯤ, ꯄꯦꯃꯦꯟꯠꯒꯤ ꯇ꯭ꯔꯥꯟꯁꯄꯦꯔꯦꯟꯁꯤ ꯂꯩꯔꯅꯤ, ꯄꯣꯠꯀꯤ ꯑꯦꯚꯥꯏꯂꯦꯕꯤꯂꯤꯇꯤ ꯑꯣꯐ the materials ꯑꯩꯈꯣꯏ ꯎꯔꯅꯤ꯫ ꯃꯁꯤꯒꯤ ꯌꯥꯝꯅ systematically, means we are trying to have responsibility, accountability. ꯒꯚꯔꯅꯦꯟꯁꯇ ꯈ꯭ꯋꯥꯏꯗꯒꯤ ꯏꯝꯄꯣꯔꯇꯦꯟꯁ ꯑꯣꯏꯕꯁꯤ ꯔꯦꯁꯄꯣꯟꯁꯤꯕꯤꯂꯤꯇꯤ ꯑꯦꯟ the ꯑꯦꯀꯥꯎꯟꯇꯦꯕꯤꯂꯤꯇꯤꯗꯨꯅꯤ꯫ ꯑꯗꯨꯅ ꯁꯤꯒꯤ ꯄꯣꯠꯁꯤ ꯌꯥꯝ ꯐꯖꯅ ꯇꯧꯔꯛꯏꯕ, ꯑꯗꯒꯤ ꯉꯁꯥꯏꯒꯤ ꯏ-ꯚꯦꯍꯤꯀꯜꯁ ꯂꯩꯔꯤꯕ ꯍꯧꯖꯤꯛꯀꯤ ꯅꯣꯏꯁ ꯄꯣꯂꯨꯁꯟ, ꯒ꯭ꯂꯣꯕꯦꯜ ꯋꯥꯔꯃꯤꯡ, ꯑꯗꯒꯤ ꯑꯦꯌꯔ ꯄꯣꯂꯨꯁꯟ, ꯑꯗꯒꯤ ꯐꯥꯏꯅꯥꯟꯁꯤꯌꯦꯜꯒꯤ ꯂꯥꯛꯏꯕ ꯕꯔꯗꯟꯁ, ꯊꯥꯎꯗꯒꯤ ꯀꯔꯤꯗꯒꯤ ꯇꯧꯔꯤꯕ ꯄꯣꯠ ꯃꯌꯥꯝꯁꯤ ꯉꯁꯥꯏꯒꯤ ꯏ-ꯚꯦꯍꯤꯀꯜꯗꯨꯅ ꯇꯧꯔꯀꯥꯟꯗ ꯑꯩꯈꯣꯏꯗ ꯄꯤꯔꯛꯀꯗꯧꯔꯤꯕ ꯀꯥꯟꯅꯕ, ꯅꯣꯏꯁ ꯄꯣꯂꯨꯁꯟꯗ ꯌꯥꯝ ꯁꯥꯊꯤꯅ ꯍꯟꯖꯤꯜꯍꯜꯂꯛꯀꯅꯤ꯫ ꯏꯀꯣꯅꯣꯃꯤꯀꯦꯂꯤ ꯑꯩꯈꯣꯏ ꯃꯗꯨ ꯒꯚꯔꯟꯃꯦꯟꯠꯀꯤ ꯑꯦꯛꯁꯄꯦꯟꯗꯤꯆꯔꯗ we are going to reduce ꯇꯧꯔꯛꯀꯗꯣꯏꯅꯤ꯫